ꯅꯈꯣꯏꯕꯥꯅꯤꯅ ꯃꯇꯝ ꯈꯔ ꯊꯥꯞꯅ ꯂꯩꯅꯕ ꯀꯥꯟꯗ ꯃꯥꯒꯤ ꯇꯧꯊꯣꯔꯛꯄ ꯃꯑꯣꯡꯗ ꯑꯍꯣꯡꯕ ꯈꯔ ꯊꯦꯡꯅꯕ꯭ꯔꯥ? ꯅꯨꯄꯥ ꯑꯃꯅ ꯇꯁꯦꯡꯅ ꯅꯉꯣꯟꯗ ꯃꯤꯁ ꯇꯧꯔꯒꯗꯤ ꯂꯣꯠꯁꯟꯗꯨꯅ ꯊꯝꯕ ꯋꯥꯏ, ꯎꯠꯊꯣꯛꯄ ꯅꯠꯇꯅ꯫ ꯀꯔꯤꯒꯨꯝꯕ ꯀꯥꯟꯗ ꯃꯁꯥꯅ ꯇꯧꯖꯔꯤꯕꯗꯨ ꯈꯪꯗꯅ ꯍꯧꯈꯤꯕ ꯃꯇꯝꯗꯨ ꯅꯤꯡꯁꯤꯡꯗꯨꯅ ꯃꯃꯤꯠꯇ ꯎꯖꯩ꯫ ꯁꯤꯗ ꯂꯩꯔꯦ ꯅꯨꯄꯥꯅ ꯇꯧꯒꯟꯕ 5 ꯃꯥꯅ ꯅꯪꯕꯨ ꯇꯁꯦꯡꯅ ꯃꯤꯁ ꯇꯧꯔꯀꯥꯟꯗ꯫ ꯅꯝꯕꯔ 1. ꯊꯥꯖꯗꯅ ꯅꯉꯣꯟꯗ ꯃꯦꯁꯦꯖ ꯊꯥꯔꯛꯄ꯫ ꯃꯔꯝꯗꯤ ꯅꯨꯄꯥ ꯑꯃꯅ ꯅꯉꯣꯟꯗ ꯃꯤꯁ ꯇꯧꯔꯀꯥꯟꯗ ꯅꯪꯅ ꯀꯩꯗꯧꯔꯤꯒꯦ ꯈꯪꯅꯕ ꯍꯣꯠꯅꯕꯗ ꯃꯔꯝ ꯊꯤꯗꯦ꯫ ꯊꯥꯖꯗꯅ ꯅꯉꯣꯟꯗ ꯃꯦꯁꯦꯖ ꯃꯌꯥꯝ ꯑꯃ ꯊꯥꯔꯛꯄ ꯌꯥꯏ, ꯋꯥꯍꯩꯗꯤ ꯏꯐꯣꯡ ꯐꯣꯡꯗꯣꯛꯇꯕꯤꯗ꯫ ꯏꯆꯝ ꯆꯝꯅ ꯅꯨꯡꯉꯥꯏꯔꯤꯕ꯭ꯔꯥ, ꯀꯃꯥꯏꯅ ꯇꯧꯔꯤ, ꯅꯠꯇ꯭ꯔꯒ ꯍꯧꯖꯤꯛ ꯀꯩꯅꯣꯝꯃ ꯊꯦꯡꯅꯩ, ꯃꯗꯨꯅ ꯅꯪ ꯅꯤꯡꯁꯤꯡꯍꯜꯂꯤ꯫ ꯃꯁꯤꯗꯤ ꯍꯥꯟꯅꯒꯨꯝ ꯁꯨꯝ ꯊꯥꯔꯛꯄ ꯃꯦꯁꯦꯖ ꯅꯠꯇꯦ, ꯁꯤꯗꯤ ꯃꯥꯒꯤ ꯃꯑꯣꯡꯅꯤ, ꯅꯈꯣꯏꯕꯥꯅꯤꯒꯤ ꯃꯔꯛꯇ ꯊꯞꯅꯔꯤꯕꯗꯨ ꯈꯔ ꯅꯛꯁꯜꯂꯛꯅꯕ꯫ ꯅꯉꯣꯟꯗ ꯅꯣꯛꯅꯤꯡꯕ ꯄꯤꯛꯆꯔ ꯊꯥꯔꯛꯄ ꯑꯣꯏꯒꯦꯔꯥ, ꯅꯠꯇ꯭ꯔꯒ ꯃꯇꯝ ꯀꯃꯥꯏꯅ ꯂꯦꯜꯂꯤꯒꯦ ꯍꯥꯏꯗꯨꯅ, ꯃꯁꯤꯅ ꯃꯥꯅ ꯅꯪꯒ ꯀꯅꯦꯛ ꯇꯧꯗꯨꯅ ꯂꯩꯅꯤꯡꯕꯒꯤꯅꯤ, ꯃꯔꯝꯗꯤ ꯃꯥꯅ ꯅꯪꯕꯨ ꯃꯤꯁ ꯇꯧꯏ꯫ ꯅꯝꯕꯔ 2. ꯅꯪꯅ ꯀꯔꯤ ꯇꯧꯔꯤꯒꯦ ꯈꯪꯅꯤꯡꯕ꯫ ꯅꯪꯅ ꯊꯦꯡꯅꯅꯤ ꯍꯥꯟꯅꯒ ꯃꯥꯟꯅꯗꯕꯤꯗ ꯋꯥꯍꯪ ꯃꯌꯥꯝ ꯑꯃ ꯍꯪꯕ꯫ ꯉꯁꯤ ꯀꯔꯤ ꯇꯧꯔꯤꯒꯦ ꯅꯪ, ꯅꯠꯇ꯭ꯔꯒ ꯉꯁꯤ ꯄꯥꯝꯖꯕ ꯊꯕꯛ ꯑꯃꯠꯇ ꯇꯧꯈꯤꯗ꯭ꯔꯕꯣ? ꯃꯁꯤ ꯃꯥꯒꯤ ꯃꯑꯣꯡꯅꯤ, ꯅꯪꯒꯤ ꯄꯨꯟꯁꯤꯗ ꯁꯔꯨꯛ ꯌꯥꯗꯨꯅ ꯂꯩꯅꯕ, ꯅꯈꯣꯏꯕꯥꯅꯤꯅ ꯄꯨꯟꯗ꯭ꯔꯁꯨ꯫ ꯀꯅꯥꯒꯨꯝꯕ ꯑꯃꯕꯨ ꯃꯤꯁ ꯇꯧꯕꯅ ꯅꯨꯄꯥꯗ ꯈꯤꯇꯪ ꯀꯅꯦꯛꯁꯟ ꯋꯥꯠꯄ ꯐꯥꯎꯍꯜꯂꯤ꯫ ꯃꯔꯝ ꯑꯁꯤꯅ ꯃꯥꯅ ꯅꯪꯒꯤ ꯑꯀꯣꯏꯕꯗ ꯂꯩꯅꯕ ꯍꯣꯠꯅꯔꯤꯕꯅꯤ, ꯅꯪꯒꯤ ꯑꯀꯨꯞꯄ ꯗꯤꯇꯦꯜꯁ ꯈꯪꯗꯨꯅ꯫ ꯅꯪꯒꯤ ꯅꯣꯡꯃꯒꯤ ꯇꯧꯈꯤꯕ ꯃꯌꯥꯝꯗꯨꯗ ꯏꯈꯪ ꯈꯪꯍꯧꯗꯅ ꯏꯟꯇꯔꯦꯁ ꯂꯧꯔꯛꯑꯗꯤ, ꯃꯁꯤ ꯇꯧꯕꯁꯤꯅ ꯃꯉꯣꯟꯗ ꯅꯪꯒ ꯍꯦꯟꯅ ꯅꯛꯁꯤꯟꯅꯍꯟꯕ ꯐꯥꯎꯕꯒꯤꯅꯤ꯫ ꯅꯝꯕꯔ 3. ꯅꯪꯅ ꯃꯉꯣꯟꯗ ꯍꯥꯏꯈꯤꯕ ꯃꯌꯥꯝꯗꯣ ꯅꯨꯄꯥꯅ ꯅꯤꯡꯁꯤꯡꯕ꯫ ꯅꯨꯄꯥꯅ ꯅꯉꯣꯟꯗ ꯃꯤꯁ ꯇꯧꯕ ꯀꯥꯟꯗ ꯍꯧꯈꯤꯕꯗ ꯅꯪꯒ ꯋꯥꯔꯤ ꯁꯥꯅꯈꯤꯕ ꯃꯌꯥꯝꯗꯣ ꯑꯃꯨꯛ ꯍꯟꯅ ꯅꯤꯡꯁꯤꯡꯅꯕ ꯍꯣꯠꯅꯩ꯫ ꯏꯈꯪ ꯈꯪꯍꯧꯗꯅ ꯅꯪꯅ ꯃꯉꯣꯟꯗ ꯍꯥꯏꯈꯤꯕ ꯑꯄꯤꯛꯄ ꯗꯤꯇꯦꯜꯁ ꯃꯌꯥꯝꯗꯣ ꯂꯣꯏꯅ ꯃꯔꯨ ꯑꯣꯏꯈꯠꯂꯛꯏ ꯃꯉꯣꯟꯗ꯫ ꯅꯪꯅ ꯄꯥꯝꯖꯕ ꯑꯆꯥꯄꯣꯠ, ꯗ꯭ꯔꯦꯁ, ꯀꯣꯏꯅꯤꯡꯕ ꯃꯐꯝ ꯂꯣꯏꯅ ꯅꯤꯡꯁꯤꯡꯂꯛꯀꯅꯤ꯫ ꯁꯤꯒꯤ ꯑꯀꯨꯞꯄ ꯗꯤꯇꯦꯜꯁ ꯈꯩꯗ ꯅꯤꯡꯁꯤꯡꯉꯤꯁꯦ ꯆꯥꯟꯅꯅ ꯊꯣꯛꯄ ꯅꯠꯇꯦ꯫ ꯃꯔꯝꯗꯤ ꯀꯔꯤꯒꯤꯅꯣ ꯍꯥꯏꯕꯗ ꯃꯥꯅ ꯁꯤꯒꯤ ꯗꯤꯇꯦꯜꯁ ꯈꯩꯁꯦ ꯅꯤꯡꯁꯤꯡꯗꯨꯅ ꯊꯝꯃꯤ, ꯃꯔꯝꯗꯤ ꯃꯥꯅ ꯅꯤꯡꯖꯩ ꯍꯧꯖꯤꯛ ꯅꯪꯒ ꯄꯨꯟꯅ ꯅꯪꯒꯤ ꯄꯥꯝꯖꯕ ꯑꯅꯧꯕ ꯑꯃ ꯄꯥꯡꯊꯣꯛꯑꯗꯤꯅ꯫ ꯅꯝꯕꯔ 4. ꯃꯁꯥꯅ ꯌꯥꯖꯗ꯭ꯔꯒꯁꯨ ꯈꯤꯇꯪ ꯀꯜꯂꯛꯄ ꯐꯥꯎꯕ꯫ ꯅꯨꯄꯥ ꯑꯃꯅ ꯅꯉꯣꯟꯗ ꯃꯤꯁ ꯇꯧꯕ ꯀꯥꯟꯗ ꯃꯥꯅ ꯋꯥꯈꯜ ꯁꯥꯒꯠꯄ ꯍꯧꯏ, ꯅꯪꯅ ꯀꯔꯤ ꯇꯧꯔꯤꯒꯦ ꯍꯥꯏꯕꯗꯣ ꯃꯥꯅ ꯅꯪꯒꯤ ꯑꯀꯣꯏꯕꯗ ꯂꯩꯇ꯭ꯔꯀꯥꯟꯗ꯫ ꯃꯁꯤꯅ ꯃꯉꯣꯟꯗ ꯈꯤꯇꯪ ꯁꯥꯎꯅꯤꯡꯕ, ꯄꯦꯟꯗꯕ ꯄꯣꯛꯍꯜꯂꯤ꯫ ꯃꯔꯝ ꯑꯁꯤꯅ ꯃꯔꯛꯇ ꯀꯅꯥ ꯂꯣꯏꯅꯔꯤꯒꯦ ꯍꯪꯉꯛꯀꯅꯤ꯫ ꯅꯪꯅ ꯀꯅꯥꯒꯨꯝꯕ ꯑꯇꯣꯞꯄ ꯑꯃ ꯍꯥꯏꯔꯨꯔꯒꯗꯤ ꯃꯥ ꯈꯤꯇꯪ ꯍꯦꯟꯅ ꯇꯨꯃꯤꯟꯅ ꯂꯩꯈꯤꯕ ꯌꯥꯏ꯫ ꯃꯗꯨꯀꯥꯟꯗ ꯅꯉꯣꯟꯗ ꯗꯥꯏꯔꯦꯛ ꯑꯣꯏꯅ ꯐꯣꯡꯗꯣꯔꯛꯇꯕ ꯌꯥꯏ, ꯑꯗꯨꯕꯨ ꯃꯥꯒꯤ ꯇꯨꯃꯤꯟꯅ ꯂꯩꯈꯤꯕ ꯃꯇꯧꯗꯨꯅ ꯈꯪꯍꯜꯂꯤ ꯃꯥꯅ ꯅꯪꯁꯦ ꯉꯥꯛꯊꯣꯛꯅꯤꯡꯕ, ꯑꯗꯨꯒ ꯀꯅꯥꯝꯇꯅ ꯃꯥꯒꯤ ꯖꯒꯥ ꯃꯦꯟꯈꯤꯕ ꯄꯥꯝꯗꯦ ꯍꯥꯏꯕꯁꯦ꯫ ꯅꯝꯕꯔ 5. ꯅꯈꯣꯏꯕꯥꯅꯤꯒꯤ ꯇꯨꯡꯒꯤ ꯄ꯭ꯂꯥꯟ ꯇꯧꯕ ꯍꯧꯔꯛꯄ꯫ ꯅꯪꯕꯨ ꯃꯤꯁ ꯇꯧꯕ ꯅꯨꯄꯥ ꯑꯃꯅ ꯅꯪꯒꯤ ꯋꯥꯈꯜ ꯈꯟꯗꯅ ꯂꯩꯕ ꯉꯝꯗꯦ꯫ ꯃꯊꯪ ꯅꯪꯒ ꯀꯔꯝꯕ ꯃꯇꯝꯗ ꯎꯅꯕ ꯐꯪꯒꯅꯤ ꯈꯜꯂꯤ꯫ ꯃꯥꯅ ꯅꯪꯒ ꯊꯦꯡꯅꯔꯀꯥꯟꯗ ꯀꯔꯤ ꯅꯪꯒ ꯄꯨꯟꯅ ꯇꯧꯅꯤꯡꯉꯤ ꯈꯪꯍꯜꯂꯛꯀꯅꯤ, ꯅꯠꯇ꯭ꯔꯒ ꯅꯪꯒ ꯎꯅꯕꯒꯤ ꯄ꯭ꯂꯥꯟ ꯇꯧꯔꯛꯀꯅꯤ꯫ ꯁꯤꯒꯤ ꯇꯨꯡꯒꯤ ꯄ꯭ꯂꯥꯟ ꯃꯆꯥ ꯅꯪꯒ ꯀꯩꯅꯣꯝꯃ ꯆꯥꯃꯤꯟꯅꯔꯨꯕꯒꯤ ꯑꯣꯏꯒꯦꯔꯥ, ꯅꯠꯇ꯭ꯔꯒ ꯀꯣꯏꯕ ꯆꯠꯃꯤꯟꯅꯔꯨꯕꯒꯤ ꯑꯣꯏꯒꯦꯔꯥ, ꯁꯤꯅ ꯎꯠꯂꯤ ꯑꯗꯨꯗꯤ ꯃꯥꯅ ꯅꯪꯒ ꯑꯃꯨꯛ ꯍꯟꯅ ꯄꯨꯟꯅꯤꯡꯉꯤ, ꯑꯗꯨꯒ ꯅꯨꯃꯤꯠꯇꯣ ꯉꯥꯏꯕꯗ ꯋꯥꯔꯦ ꯍꯥꯏꯕ꯫ ꯃꯥꯅ ꯉꯁꯤ ꯈꯛꯀꯤ ꯅꯠꯇꯅ ꯇꯨꯡꯗ ꯂꯥꯛꯀꯗꯕ ꯃꯌꯥꯝꯒꯤ ꯋꯥꯔꯤ ꯁꯥꯔꯗꯤ ꯅꯪꯅ ꯈꯪꯉꯣ ꯑꯗꯨꯗꯤ ꯃꯥꯅ ꯅꯪꯒꯤꯗꯃꯛ ꯋꯥꯈꯜ ꯌꯥꯝꯅ ꯈꯜꯂꯦ ꯍꯥꯏꯕꯁꯦ꯫ ꯑꯗꯨꯅ ꯁꯤꯒꯤ ꯁꯥꯏꯟ ꯃꯌꯥꯝꯁꯤꯒꯤ ꯃꯔꯛꯇꯒꯤ ꯑꯃ ꯍꯦꯛꯇ ꯃꯥꯅ ꯇꯧꯕ ꯊꯦꯡꯅꯔꯗꯤ ꯈꯪꯉꯣ ꯃꯥꯅ ꯅꯪꯕꯨ ꯃꯤꯁ ꯌꯥꯝꯅ ꯇꯧꯏ ꯍꯥꯏꯕ꯫